ꯗ ꯏꯟꯇꯔꯅꯦꯁꯅꯦꯜ ꯃꯩꯇꯩꯁ ꯐꯣꯔꯝꯅ ꯁꯤꯟꯗꯨꯅ ꯅꯣ your candidate ꯍꯥꯏꯕ ꯍꯤꯔꯝꯗ ꯂꯥꯛꯀꯗꯧꯔꯤꯕ 18ꯁꯨꯕ ꯂꯣꯛ ꯁꯚꯥ ꯃꯤꯈꯜꯗ ꯃꯤꯔꯦꯞ ꯑꯣꯏꯔꯤꯕꯁꯤꯡꯅ MP ꯑꯣꯏꯔꯕ ꯃꯇꯨꯡꯗ ꯂꯩꯕꯥꯛ ꯑꯁꯤꯒꯤ ꯀꯔꯤ ꯊꯕꯛ ꯇꯧꯒꯗꯒꯦ ꯍꯥꯏꯕ ꯃꯤꯌꯥꯝꯗ ꯈꯪꯍꯟꯅꯕꯒꯤ ꯈꯟꯅ ꯅꯩꯅꯕꯒꯤ ꯊꯧꯔꯝ ꯑꯃ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯒꯤ ꯏꯝꯄꯦꯔꯤꯌꯦꯜ ꯍꯣꯜꯗ ꯄꯥꯡꯊꯣꯛꯈ꯭ꯔꯦ꯫ ꯊꯧꯔꯝ ꯑꯗꯨꯗ INCꯒꯤ ꯃꯤꯔꯦꯞ ꯑꯉꯣꯝꯆꯥ ꯕꯤꯃꯣꯜ ꯑꯀꯣꯏꯖꯝ ꯑꯃꯗꯤ ꯏꯟꯗꯤꯄꯦꯟꯗꯦꯟꯠ ꯃꯤꯔꯦꯞ ꯍꯧꯔꯨꯡꯕꯝ ꯁꯔꯠꯁꯨ ꯁꯔꯨꯛ ꯌꯥꯈꯤ꯫ ꯂꯣꯏꯅꯅ ꯏꯟꯗꯤꯄꯦꯟꯗꯦꯟꯠꯀꯤ ꯃꯤꯔꯦꯞ ꯔꯥꯖꯀꯨꯃꯥꯔ ꯁꯣꯃꯔꯦꯟꯗ꯭ꯔꯣꯗꯤ ꯂꯥꯛꯂꯝꯂꯒ ꯄꯔꯁꯅꯦꯜꯒꯤ ꯑꯣꯏꯕ ꯊꯕꯛ ꯂꯥꯛꯄꯗꯒꯤ ꯄ꯭ꯔꯣꯒ꯭ꯔꯥꯝ ꯃꯅꯨꯡꯗꯒꯤ ꯍꯟꯈꯤ꯫ BJPꯒꯤ ꯃꯤꯔꯦꯞ Th Basantakumar, RPI ꯑꯊꯋꯥꯂꯦꯒꯤ ꯃꯤꯔꯦꯞ ꯃꯍꯦꯁ꯭ꯋꯔ ꯊꯧꯅꯥꯎꯖꯝ, ꯏꯟꯗꯤꯄꯦꯟꯗꯦꯟꯠ ꯃꯤꯔꯦꯞ ꯃꯣꯏꯔꯥꯡꯊꯦꯝ ꯇꯣꯇꯣꯝꯁꯅꯥ ꯅꯣꯡꯁꯥꯕꯗꯤ ꯁꯔꯨꯛ ꯌꯥꯈꯤꯗꯦ꯫ ꯊꯧꯔꯝ ꯑꯗꯨꯗ ꯁꯔꯨꯛ ꯌꯥꯈꯤꯕ INCꯒꯤ ꯃꯤꯔꯦꯞ ꯄ꯭ꯔꯣꯐꯦꯁꯔ ꯑꯉꯣꯝꯆꯥ ꯕꯤꯃꯣꯜ ꯑꯀꯣꯏꯖꯝꯅ ꯐꯣꯡꯗꯣꯔꯛꯄꯗ, ꯏꯕꯨꯙꯧ ꯄꯥꯈꯪꯕ ꯅꯤꯡꯅ ꯅꯤꯡꯅ ꯑꯔꯥꯟꯕ ꯊꯕꯛ ꯆꯠꯂꯕꯗꯤ ꯇꯧꯁꯤꯟꯅꯕꯅꯤ, ꯂꯩꯕꯥꯛ ꯅꯨꯡꯁꯤꯕ ꯅꯠꯇꯦ꯫ ꯃꯃꯥꯡꯗꯗꯤ ꯂꯥꯏꯔꯤꯛ ꯍꯩꯇ꯭ꯔꯒꯗꯤ ꯚꯣꯠ ꯂꯦꯞꯄ ꯌꯥꯗꯦ, ꯊꯤꯀꯥꯗꯥꯔ ꯑꯃꯅꯁꯨ ꯄꯪꯀꯥ ꯀꯥꯔꯝꯃꯤ꯫ ꯑꯗꯨꯕꯨ ꯍꯧꯖꯤꯛꯇꯤ ꯃꯁꯤꯒꯤ ꯑꯣꯟꯅ ꯇꯩꯅꯕꯗ ꯂꯥꯏꯔꯤꯛ ꯍꯩꯕ ꯈꯛꯇꯅ ꯚꯣꯠ ꯂꯦꯞꯄ ꯌꯥꯗꯦ ꯍꯥꯏꯕ ꯋꯥꯐꯝ ꯑꯃ ꯑꯃꯨꯛ ꯊꯣꯛꯂꯛꯂꯤꯕ ꯑꯁꯤ ꯂꯥꯏꯕꯛ ꯊꯤꯕꯅꯤ꯫ ꯃꯅꯤꯄꯨꯔꯗ ꯊꯣꯛꯂꯤꯕ ꯏꯔꯥꯡ ꯑꯁꯤ ꯉꯁꯤ ꯉꯔꯥꯡ ꯈꯛꯇ ꯊꯣꯛꯂꯛꯄꯅꯤ ꯍꯥꯏꯕ ꯌꯥꯔꯣꯏ꯫ ꯀꯔꯤꯗꯒꯤ ꯍꯧꯔꯛꯂꯤꯕꯅꯣ, ꯊꯣꯛꯂꯤꯕ ꯂꯥꯟ ꯑꯁꯤ ꯀꯔꯤꯗꯒꯤꯅꯣ ꯍꯥꯏꯕ ꯀꯨꯞꯅ ꯈꯪꯕ, ꯍꯤꯁꯇ꯭ꯔꯤ ꯈꯪꯕ ꯑꯃꯗꯤ ꯅꯩꯅꯕ ꯑꯃ ꯆꯪꯏ꯫ ꯃꯃꯥꯡꯗꯒꯤ ꯍꯧꯗꯨꯅ ꯊꯦꯡꯈꯥꯡ ꯀꯌꯥꯗ ꯄꯨꯟꯁꯤꯟꯕꯒꯤ ꯏꯍꯧ ꯍꯧꯔꯛꯂꯤꯕ ꯑꯁꯤꯅ ꯇꯥꯛꯄꯗꯤ ꯍꯥꯟꯅꯗꯒꯤ ꯍꯧꯅ ꯐ꯭ꯔꯦꯛꯆꯔ ꯂꯩꯔꯤ ꯍꯥꯏꯕ ꯇꯥꯛꯄꯅꯤ꯫ ꯃꯁꯤ ꯃꯤꯄꯨꯝ ꯈꯨꯗꯤꯡꯃꯛꯅ ꯋꯥꯈꯜ ꯈꯟꯊꯗꯨꯅ ꯀꯔꯤꯅ ꯐꯩ ꯍꯥꯏꯕꯗꯨ ꯍꯧꯖꯤꯛ ꯃꯨꯟꯅ ꯈꯟꯕ ꯃꯊꯧ ꯇꯥꯔꯦ꯫ ꯂꯩꯉꯥꯛ ꯑꯁꯤ ꯊꯕꯛ ꯇꯧꯗꯦ ꯍꯥꯏꯕꯗꯤ ꯌꯥꯗꯦ, ꯇꯧꯔꯤꯕꯅꯤ꯫ ꯂꯩꯉꯥꯛ ꯈꯛꯇꯒꯤ ꯑꯁꯣꯏꯕ ꯅꯠꯇꯦ, ꯃꯤꯌꯥꯝꯒꯤꯁꯨ ꯑꯁꯣꯏꯕ ꯈꯔ ꯑꯗꯨꯝ ꯌꯥꯎꯔꯤꯕꯅꯤ꯫ ꯑꯗꯨꯕꯨ ꯍꯟꯗꯛ ꯏꯈꯪ ꯈꯪꯍꯧꯗꯅ ꯃꯅꯤꯄꯨꯔꯗ ꯊꯣꯛꯂꯤꯕ ꯂꯥꯟ ꯑꯁꯤꯅ ꯃꯔꯝ ꯑꯣꯏꯔꯒ ꯄꯨꯁꯤꯜꯂꯛꯂꯤꯕ ꯁꯦꯟꯇ꯭ꯔꯦꯜ ꯐꯣꯔꯁꯦꯁꯁꯤꯡꯅ ꯅꯤꯡꯊꯤꯅ ꯉꯥꯛꯄꯤ ꯁꯦꯟꯕꯤꯔꯝꯂꯒꯗꯤ ꯑꯁꯤ ꯌꯧꯅ ꯁꯣꯛꯆꯤꯜꯂꯝꯂꯣꯏ ꯑꯃꯗꯤ ꯉꯁꯤ ꯍꯧꯔꯛꯂꯤꯕ ꯃꯍꯩꯔꯣꯏꯁꯤꯡ ꯑꯍꯜ ꯑꯉꯥꯡ ꯈꯥꯛꯇꯅ ꯈꯨꯠꯇ ꯈꯨꯠꯂꯥꯏ ꯄꯥꯏꯔꯛꯂꯤꯕ ꯑꯁꯤ ꯏꯔꯝꯗꯝ ꯀꯟꯅꯕꯅꯤ ꯍꯥꯏꯅꯁꯨ ꯐꯣꯡꯗꯣꯛꯈꯤ꯫ ꯀꯅꯥ ꯃꯌꯥꯝꯁꯤꯗꯤ ꯔꯤꯇꯥꯌꯔꯃꯦꯟ ꯂꯩ, ꯑꯗꯨꯒ ꯗꯥꯛꯇꯔꯒ ꯑꯩꯈꯣꯏꯒꯤ ꯌꯨꯅꯤꯚꯔꯁꯤꯇꯤꯒꯤ ꯑꯣꯖꯥ ꯑꯩꯈꯣꯏꯒꯤꯗꯤ ꯔꯤꯇꯥꯌꯔꯃꯦꯟ ꯂꯩꯇꯦ ꯍꯥꯏꯅꯕ ꯂꯩ꯫ ꯀꯩꯒꯤꯅꯣꯗ ꯒꯚꯔꯟꯃꯦꯟ ꯗꯣꯛꯇꯔ ꯑꯣꯏꯔꯕꯁꯨ ꯔꯤꯇꯥꯌꯔ ꯇꯧꯔꯁꯨ ꯃꯥ ꯑꯅꯥꯕ ꯌꯦꯡꯕ ꯆꯠꯄ ꯂꯦꯞꯄꯣꯏ, ꯑꯗꯨꯝ ꯌꯦꯡꯕ ꯌꯥꯏ꯫ ꯌꯨꯅꯤꯚꯔꯁꯤꯇꯤ ꯑꯣꯖꯥꯁꯨ ꯔꯤꯇꯥꯌꯔ ꯇꯧꯔꯒ ꯑꯗꯨꯝ ꯃꯥꯒꯤ ꯔꯤꯁꯔꯆ ꯇꯧꯕ, ꯂꯥꯏꯔꯤꯛ ꯏꯕ ꯑꯗꯨꯝ ꯇꯧꯕꯁꯦ ꯑꯗꯨꯝ ꯇꯧ ꯂꯩꯅꯦꯕ꯫ ꯁꯤꯗꯤ it's life long. Once you become a teacher, you will always become a teacher ꯍꯥꯏ꯫ ꯑꯗꯨꯅ ꯐꯦꯛꯆꯨꯋꯦꯂꯤ ꯏꯟꯀꯔꯦꯛ ꯑꯣꯏꯕ ꯉꯥꯡꯉꯛꯄ ꯄꯣꯠ, ꯑꯗꯒꯤ ꯃꯦꯅꯤꯄꯨꯂꯦꯁꯟ ꯇꯧꯔꯛꯄꯁꯦ ꯄꯣꯂꯤꯇꯤꯀꯦꯜ ꯒꯦꯝꯒꯤ ꯋꯥꯟ ꯑꯞꯃꯦꯟꯁꯤꯞꯇꯗꯤ ꯌꯥꯕ, ꯑꯗꯨꯒ ꯑꯦꯀꯥꯗꯃꯤꯛ ꯄ꯭ꯔꯣꯐꯦꯁꯟꯗ ꯇ꯭ꯔꯦꯟ ꯇꯧꯔꯛꯄꯗꯗꯤ ꯐꯦꯛꯆꯨꯋꯦꯂꯤ ꯏꯟꯀꯔꯦꯛ ꯑꯣꯏꯕ ꯄꯣꯠ ꯉꯥꯡꯕꯁꯦ ꯑꯩꯉꯣꯟꯗꯗꯤ ꯏꯔꯤꯇꯦꯇꯤꯡ ꯌꯥꯝ ꯑꯣꯏꯕ ꯍꯥꯏꯇꯥꯔꯦꯀꯣ꯫ ꯉꯥꯡꯐꯝ ꯊꯣꯛꯄꯗꯣ ꯉꯥꯡꯂꯣꯏꯗꯕꯅꯤ ꯈꯟꯕ ꯑꯗꯨꯝꯕ ꯂꯩ꯫ ꯑꯗ ꯉꯁꯤ ꯊꯝꯕꯤꯔꯛꯏꯕ ꯇꯣꯄꯤꯛ, ꯑꯩꯈꯣꯏꯒꯤ ꯊꯥ 11ꯃꯨꯛ ꯆꯪꯅ ꯊꯣꯛꯈ꯭ꯔꯕ ꯏꯔꯥꯡ, ꯃꯁꯤꯒꯤ ꯂꯥꯁꯇꯤꯡ ꯁꯣꯂꯨꯁꯟꯁꯤ ꯀꯔꯤ ꯑꯣꯏꯒꯅꯤ ꯍꯥꯏꯕꯁꯤ ꯑꯩꯈꯣꯏꯅ ꯑꯍꯥꯟꯕꯗ ꯄ꯭ꯔꯣꯕ꯭ꯂꯦꯝꯁꯤ ꯀꯔꯤꯅꯣ ꯍꯥꯏꯕ ꯑꯃ ꯍꯥꯟꯅ ꯈꯪꯕ ꯑꯃ ꯃꯊꯧ ꯇꯥꯏꯅ ꯂꯧꯖꯩ꯫ ꯃꯦꯗꯤꯀꯦꯜ ꯇꯔꯃꯤꯅꯣꯂꯣꯖꯤꯗ ꯌꯦꯡꯉꯒꯅ ꯂꯥꯏꯅꯥꯁꯤ ꯗꯥꯏꯒꯅꯣꯁꯤꯁ ꯇꯧꯕ, ꯏꯇꯤꯑꯣꯂꯣꯖꯤ ꯈꯪꯕ ꯑꯃ ꯆꯪꯉꯦ꯫ ꯇ꯭ꯔꯤꯠꯃꯦꯟꯁꯦ ꯍꯧꯗ꯭ꯔꯤꯉꯩꯗ ꯂꯥꯏꯅꯥꯁꯤ ꯀꯃꯥꯏꯅ ꯅꯥꯔꯛꯏ, ꯀꯃꯥꯏꯅ ꯇꯧꯔꯤꯅꯣ, ꯃꯥꯒꯤ ꯀꯦꯁ ꯍꯤꯁꯇ꯭ꯔꯤꯁꯤ ꯀꯔꯤꯃꯥꯏꯅ ꯇꯧꯏ, ꯑꯗꯒꯤ ꯑꯃꯅ ꯄ꯭ꯔꯣꯒꯅꯣꯁꯤꯁ ꯍꯥꯏꯅ ꯂꯥꯏꯅꯥꯁꯤ ꯀꯔꯤ ꯑꯣꯏꯔꯛꯄ ꯌꯥꯏ, ꯑꯟꯐꯣꯜꯗꯤꯡ ꯑꯣꯏꯕ ꯀꯔꯤ ꯑꯣꯏꯔꯛꯄ ꯌꯥꯏ, ꯑꯩꯈꯣꯏꯅ ꯏꯟꯇꯔꯚꯤꯟ ꯇꯧꯗꯣꯔꯤꯁꯤꯒꯤ ꯒꯣꯜꯅ ꯀꯔꯤꯅꯣ, ꯑꯗꯨꯒ ꯃꯥꯒꯤ ꯄ꯭ꯔꯣꯒꯅꯣꯁꯤꯁ ꯑꯣꯐ the ꯗꯤꯖꯤꯖꯁꯤꯒ ꯀꯔꯤ ꯃꯔꯤ ꯂꯩꯅꯩ, ꯗꯥꯛꯇꯔꯒꯤ ꯃꯦꯇꯥꯐꯣꯔꯗ ꯍꯥꯏꯖꯕꯒꯤ ꯋꯥꯅꯤꯀꯣ꯫ LC ꯁꯣꯃꯔꯦꯟꯗ꯭ꯔꯅ ꯍꯥꯏ, ꯃꯅꯤꯄꯨꯔ ꯑꯗꯨꯛꯀꯤ ꯃꯇꯤꯛ ꯐꯤꯕꯝ ꯁꯣꯛꯄꯅ ꯃꯄꯥꯟ ꯊꯣꯛꯅ ꯀꯦꯝꯄꯦꯟ ꯄꯥꯡꯊꯣꯛꯄꯒꯤ ꯈꯨꯗꯣꯡꯆꯥꯕ ꯂꯩꯇꯕꯅ ꯃꯈꯣꯏꯒꯤ ꯑꯣꯏꯕ ꯃꯣꯠꯁꯤꯡ ꯐꯣꯡꯗꯣꯛꯇꯨꯅ ꯃꯤꯌꯥꯝꯗ ꯈꯪꯍꯟꯅꯕꯒꯤ ꯃꯇꯝ ꯑꯁꯤ ꯂꯧꯕꯅꯤ꯫ ꯃꯔꯨꯑꯣꯏꯅ ꯉꯁꯤꯒꯤ ꯊꯧꯔꯝ ꯑꯁꯤꯗ ꯊꯥ 11 ꯍꯦꯜꯂꯛꯂꯕ ꯂꯥꯟ, ꯏꯂꯤꯒꯦꯜ ꯏꯃꯤꯒ꯭ꯔꯦꯟꯠꯁꯤꯡꯅ ꯆꯪꯁꯤꯜꯂꯛꯇꯨꯅ ꯃꯅꯤꯄꯨꯔꯒꯤ ꯁꯛꯇꯝ ꯊꯨꯒꯥꯏꯗꯨꯅ ꯏꯟꯇꯤꯒ꯭ꯔꯤꯇꯤ ꯊꯨꯒꯥꯏꯅꯕ ꯁꯤꯜꯂꯛꯂꯤꯕ ꯑꯁꯤ ꯃꯇꯧ ꯀꯔꯝꯅ ꯉꯥꯛꯊꯣꯛꯀꯅꯤ ꯑꯃꯗꯤ ꯀꯔꯤ ꯊꯕꯛ ꯄꯥꯏꯈꯠꯂꯒ ꯍꯥꯟꯅꯒꯤ ꯐꯤꯕꯝꯗ ꯇꯪꯗꯨ ꯂꯩꯇꯥꯕ ꯂꯝꯗꯝ ꯑꯃ ꯑꯣꯏꯍꯟꯒꯅꯤ ꯍꯥꯏꯕꯁꯤꯒꯤ ꯃꯇꯥꯡꯗ ꯃꯈꯣꯏ ꯃꯈꯣꯏꯒꯤ ꯑꯣꯏꯕ ꯋꯥꯐꯝ ꯐꯣꯡꯗꯣꯛꯅꯕꯒꯤ ꯃꯐꯝ ꯑꯃ ꯄꯤꯕꯅꯤ꯫ ꯂꯣꯏꯅꯅ 18ꯁꯨꯕ ꯂꯣꯛ ꯁꯚꯥ ꯃꯤꯈꯜ ꯑꯁꯤꯗ ꯃꯤꯌꯥꯝꯅ ꯄꯥꯔꯇꯤꯒꯤ ꯌꯦꯡꯗꯅ ꯑꯐꯕ ꯃꯤꯍꯨꯠ ꯈꯟꯗꯨꯅ ꯐꯨꯔꯨꯞ ꯁꯨꯅ ꯈꯨꯟꯗꯥꯔꯤꯕ ꯂꯝꯗꯝ ꯑꯁꯤꯕꯨ ꯑꯃꯨꯛ ꯍꯟꯅ ꯄꯨꯟꯁꯤꯟꯗꯨꯅ ꯇꯪꯗꯨ ꯂꯩꯇꯥꯅ ꯂꯩꯃꯤꯟꯅꯅꯕ ꯍꯣꯠꯅꯁꯤ ꯍꯥꯏꯈꯤ꯫ ꯂꯥꯛꯂꯤꯕ ꯂꯣꯛ ꯁꯚꯥꯒꯤ ꯏꯟꯅꯔ ꯃꯅꯤꯄꯨꯔ ꯀꯟꯁꯇꯤꯇ꯭ꯌꯨꯑꯦꯟꯁꯤꯒꯤ ꯂꯣꯛ ꯁꯚꯥꯒꯤ ꯏꯂꯦꯛꯁꯟ ꯑꯁꯤꯗ ꯀꯦꯟꯗꯤꯗꯦꯠ ꯑꯣꯏꯕꯤꯒꯗꯧꯔꯤꯕ ꯂꯥꯛꯂꯤꯕ ꯂꯣꯛ ꯁꯚꯥꯒꯤ ꯇꯧꯗꯨꯅ ꯃꯐꯝ ꯑꯁꯤꯗ ꯀꯧꯖꯔꯒ ꯃꯈꯣꯏꯗꯒꯤ ꯑꯣꯏꯕ, ꯃꯈꯣꯏꯅ MP ꯑꯣꯏꯔꯕ ꯃꯇꯨꯡꯗ ꯑꯃꯁꯨꯡ ꯃꯈꯣꯏꯅ MP ꯑꯁꯤ ꯏꯂꯦꯛꯇꯦꯠ ꯇꯧꯈ꯭ꯔ ꯃꯇꯨꯡꯗ ꯃꯈꯣꯏꯅ ꯂꯩꯕꯥꯛꯁꯤꯒꯤꯗꯃꯛꯇ ꯀꯔꯤ ꯇꯧꯔꯛꯀꯗꯒꯦ ꯍꯥꯏꯕꯒꯤ ꯃꯦꯁꯦꯖ ꯑꯃꯈꯛ ꯃꯤꯌꯥꯝꯗ ꯏꯂꯦꯛꯁꯟ ꯈꯣꯝꯕꯒꯤ ꯇꯥꯏꯃꯤꯡ ꯂꯩꯇꯕꯅꯤꯅ, ꯍꯧꯖꯤꯛ ꯀꯦꯝꯄꯦꯟꯒꯤ ꯃꯇꯝ ꯆꯠꯅꯗꯕꯅꯤꯅ ꯑꯃꯁꯨꯡ ꯑꯊꯤꯡꯕꯁꯨ ꯈꯔ ꯂꯩꯕꯅꯤꯅ, ꯌꯥꯝ ꯂꯥꯏꯅ ꯃꯦꯗꯤꯌꯥꯒꯤ ꯊ꯭ꯔꯨꯗ ꯌꯧꯍꯜꯂꯀꯥꯟꯗ ꯚꯣꯠ ꯈꯣꯝꯅꯕꯒꯤ ꯈꯨꯗꯣꯡꯆꯥꯕ ꯑꯃꯈꯛ ꯊꯝꯖꯕꯅꯤ꯫ ꯑꯗꯨꯒ ꯑꯁꯤꯒꯨꯝꯕ ꯃꯈꯜꯒꯤ ꯚꯣꯠ ꯈꯣꯝꯅꯕ ꯈꯨꯗꯣꯡꯆꯥꯕ ꯊꯝꯖꯕꯁꯤꯗ ꯃꯔꯨꯑꯣꯏꯅ ꯑꯩꯈꯣꯏꯅ ꯊꯤꯝ ꯑꯃꯈꯛ ꯄꯤꯔꯤ꯫ ꯍꯥꯏꯔꯤꯕ ꯊꯤꯝ ꯑꯁꯤ ꯀꯩꯁꯨ ꯅꯠꯇꯦ, ꯑꯩꯈꯣꯏꯒꯤ ꯂꯝꯗꯝ ꯑꯁꯤꯗ, ꯃꯅꯤꯄꯨꯔ ꯍꯥꯏꯔꯤꯕ ꯑꯩꯈꯣꯏꯒꯤ ꯏꯔꯝꯗꯝ ꯑꯁꯤꯗ ꯍꯟꯗꯛꯇ ꯊꯣꯛꯈꯤꯕ ꯇꯥꯡ ꯊꯥ 11 ꯁꯨꯞꯅ ꯏꯔꯥꯡ ꯊꯣꯛꯈꯤꯕ, ꯑꯗꯨꯝꯕ ꯃꯈꯜꯒꯤ ꯆꯌꯦꯠꯅꯕ, ꯑꯩꯈꯣꯏꯕꯨ ꯋꯥꯍꯟꯕ, ꯏꯔꯝꯗꯝꯁꯤꯕꯨ ꯑꯩꯈꯣꯏꯒꯤ ꯏꯟꯇꯤꯒ꯭ꯔꯤꯇꯤ ꯊꯨꯒꯥꯏꯕ, ꯑꯩꯈꯣꯏꯒꯤ ꯑꯗꯨꯝꯕ ꯃꯈꯜꯒꯤ ꯏꯀꯣꯅꯣꯃꯤꯗ ꯗꯥꯎꯟꯐꯣꯜ ꯑꯣꯏꯍꯟꯕ, ꯗꯤꯁꯌꯨꯅꯤꯇꯤ ꯑꯣꯏꯍꯟꯕ, ꯑꯇꯣꯞꯄ ꯃꯤꯔꯝꯒꯤ ꯃꯆꯥꯁꯤꯡ ꯑꯃꯁꯨꯡ ꯃꯅꯤꯄꯨꯔꯃꯛꯇꯗ ꯂꯩꯔꯒꯁꯨ ꯑꯩꯈꯣꯏꯅ ꯏꯂꯤꯒꯦꯜ ꯏꯃꯤꯒ꯭ꯔꯦꯟ ꯍꯥꯏꯅ ꯈꯪꯅꯕ ꯑꯗꯨꯝꯕꯒꯤ ꯇꯤꯝ ꯑꯗꯨꯅ ꯂꯩꯕꯥꯛꯁꯤꯕꯨ ꯊꯨꯒꯥꯏꯅꯕ ꯁꯤꯡꯅꯔꯛꯏꯕ ꯑꯁꯤꯒꯨꯝꯕ ꯃꯌꯥꯝ ꯑꯁꯦ ꯉꯥꯛꯊꯣꯛꯆꯗꯨꯅ ꯀꯔꯝꯕ ꯃꯑꯣꯡꯗ ꯁꯦꯇꯜ ꯇꯧꯔꯒ ꯂꯣꯡ ꯂꯥꯁꯇꯤꯡ ꯁꯣꯂꯨꯁꯟ ꯑꯃꯈꯛ ꯄꯨꯔꯛꯇꯨꯅ ꯍꯥꯟꯅ ꯂꯩꯖꯔꯝꯕ ꯌꯦꯜꯍꯧꯃꯤꯁꯤꯡ ꯍꯥꯏꯔꯤꯕ ꯀꯥꯡꯂꯨꯞꯁꯤꯡꯁꯤ ꯀꯝꯗꯧꯅ ꯁꯥꯡꯅ ꯍꯤꯡꯃꯤꯟꯅꯕ ꯑꯃꯨꯛ ꯍꯟꯅ ꯌꯥꯒꯗꯒꯦ?